ꯃꯔꯛꯇꯗ ꯆꯦꯅꯦꯜ ꯑꯁꯤꯒꯤ ꯃꯥꯏꯀꯩꯗꯒꯤ ꯂꯦꯝ ꯑꯉꯣꯝꯅ ꯇꯔꯥꯝ ꯅꯣꯛꯆꯔꯤ꯫ ꯉꯁꯤ ꯄꯥꯖꯒꯗꯧꯔꯤꯕ ꯋꯥꯔꯤ ꯃꯆꯥ ꯑꯁꯤꯒꯤ ꯃꯃꯤꯡ ꯃꯄꯣꯛ ꯇꯔꯦꯠ ꯀꯥꯏꯅꯕ ꯅꯨꯡꯁꯤꯕ꯫ ꯋꯥꯔꯤ ꯑꯁꯤꯕꯨ ꯏꯕꯤꯔꯛꯄ ꯔꯥꯏꯇꯔꯒꯤ ꯃꯃꯤꯡꯅ ꯃꯣꯅꯥꯂꯤꯀꯥ ꯀꯩꯁꯥꯝ꯫ ꯑꯗꯨꯗꯤ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯑꯉꯟꯕ ꯑꯌꯨꯛ ꯑꯃꯅꯤ, ꯂꯤꯟꯊꯣꯏꯅ ꯃꯈꯨꯠꯇ ꯊꯥꯡ ꯃꯆꯥ ꯑꯃꯒ ꯌꯦꯟꯗꯥꯏ ꯑꯃꯒ ꯄꯥꯏꯗꯨꯅ ꯂꯧꯕꯨꯛꯂꯣꯝꯗ ꯀꯨꯝꯊꯔꯛꯂꯤ꯫ ꯄꯦꯔꯨꯛ ꯀꯦꯡꯉꯣꯏ ꯊꯤꯕ ꯂꯥꯛꯂꯤꯕꯅꯤ ꯃꯍꯥꯛ꯫ ꯃꯐꯝ ꯑꯃꯗ ꯄꯦꯔꯨꯛ ꯃꯌꯥꯝ ꯑꯃ ꯍꯧꯔꯤꯗꯨ ꯎꯔꯗꯨꯅ ꯃꯍꯥꯛ ꯅꯣꯛꯐꯦꯠ ꯇꯧꯏ꯫ ꯑꯩꯅ ꯊꯤꯔꯤꯕ ꯄꯦꯔꯨꯛꯁꯤꯗꯤ ꯃꯐꯝꯁꯤꯗ ꯂꯣꯏꯅ ꯂꯩꯔꯤꯗꯅ ꯂꯥꯞꯅ ꯑꯃꯨꯛ ꯆꯠꯅꯗ꯭ꯔꯁꯨ ꯉꯁꯤꯒꯤꯗꯤ ꯃꯐꯝ ꯁ꯭ꯋꯥꯏꯗ ꯁꯨꯝ ꯍꯦꯛꯂꯒ ꯀꯥꯈ꯭ꯔꯒꯦ꯫ ꯅꯤꯡꯉꯣꯜ ꯑꯣꯏꯕꯤ ꯂꯤꯟꯊꯣꯏꯅ ꯈꯥꯔꯤ ꯂꯧꯕꯨꯛ ꯂꯝꯌꯥꯏꯗ ꯃꯗꯣꯝ ꯇꯔꯛ ꯑꯦꯟꯁꯥꯡ ꯄꯦꯔꯨꯛ ꯇꯥꯜꯂꯤꯉꯩ ꯃꯇꯝ ꯑꯗꯨꯃꯛꯇꯗ ꯁꯅꯥ ꯁꯣꯔꯣꯛ ꯌꯥꯡꯕꯤꯊꯛ ꯑꯗꯨꯗꯅ ꯌꯥꯡꯒꯣꯏ ꯈꯨꯔꯨꯞ ꯊꯥꯗꯨꯅ ꯀꯅꯥ ꯑꯃꯅ ꯆꯠꯈꯤꯕꯒꯤ ꯃꯈꯣꯟ ꯈꯣꯟꯖꯦꯜ ꯑꯃꯕꯨ ꯇꯥꯔꯛꯂꯝꯃꯤ꯫ ꯈꯣꯟꯖꯦꯜ ꯑꯗꯨꯕꯨ ꯇꯥꯕꯗ ꯂꯤꯟꯊꯣꯏ ꯇꯧꯔꯝꯂꯤꯕ ꯃꯊꯧ ꯀꯥꯎꯗꯨꯅ ꯃꯍꯥꯛ ꯑꯗꯣ ꯍꯥꯏꯐꯦꯠ ꯊꯥꯡꯒꯠꯇꯨꯅ ꯍꯦꯛ ꯌꯦꯡꯂꯨꯏ꯫ ꯁꯛꯈꯪꯗꯕ ꯃꯥꯒꯤ ꯁꯒꯣꯜ ꯃꯈꯣꯜꯗ ꯀꯔꯤꯒꯤꯅꯣ ꯃꯍꯥꯛꯅ ꯉꯥꯎꯔꯨꯕ ꯊꯃꯣꯏꯒꯤ ꯃꯤꯍꯨꯜ ꯑꯗꯨ ꯗꯪ ꯗꯪ ꯆꯣꯡꯉꯤ꯫ ꯃꯍꯥꯛ ꯍꯥꯏꯐꯝ ꯈꯪꯗꯕ ꯏꯍꯨꯜ ꯑꯃꯅ ꯋꯥꯈꯜ ꯑꯗꯨ ꯌꯥꯝꯅ ꯂꯥꯡꯇꯛꯅꯕ ꯑꯃ ꯐꯥꯎꯔꯝꯃꯤ꯫ ꯑꯁꯨꯝꯅ ꯉꯥꯏꯍꯥꯛ ꯇꯨꯃꯤꯟꯅ ꯂꯩꯔꯝꯕꯗꯒꯤ ꯃꯍꯥꯛ ꯋꯥꯈꯜ ꯈꯪꯇꯥ ꯇꯥꯔꯛꯏ꯫ ꯏꯍꯦ, ꯀꯔꯤ ꯋꯥꯈꯜꯗꯅꯣ ꯑꯩꯅ ꯑꯃꯨꯛ ꯇꯥꯎꯗꯨꯅ ꯂꯩꯔꯝꯂꯤꯁꯤꯅ? ꯊꯕꯛ ꯁꯤꯠꯇꯨꯅ ꯋꯥꯡꯂꯦꯟ ꯃꯇꯝ ꯃꯥꯡꯅꯕ ꯏꯁꯥ ꯈꯛꯇꯅ ꯁꯤꯜꯂꯤꯗꯀꯣ ꯂꯤꯟꯊꯣꯏ꯫ ꯃꯆꯤꯜꯗ ꯁꯤꯕꯨ ꯁꯣꯟꯗꯨꯅ ꯄꯦꯔꯨꯛ ꯑꯗꯨ ꯑꯗꯨꯃꯛ ꯃꯈꯥ ꯇꯥꯅ ꯇꯥꯟꯕ ꯂꯥꯛꯅꯩ꯫ ꯌꯦꯗꯥꯏꯁꯤꯃ ꯊꯜꯂꯗꯤ ꯀꯩꯊꯦꯜ ꯆꯠꯇꯨꯅ ꯌꯣꯜꯂꯨꯕ ꯌꯥꯔꯦ꯫ ꯉꯁꯤ ꯅꯣꯡꯃꯒꯤ ꯆꯔꯥ ꯐꯥꯎꯕꯗꯤ ꯅꯣꯡꯈꯥꯟꯅꯔꯅꯤꯗꯅ꯫ ꯋꯥꯈꯜ ꯑꯁꯤꯕꯨ ꯈꯟꯗꯨꯅ ꯅꯣꯛꯐꯦꯠ ꯇꯧꯅ ꯃꯍꯥꯛ ꯀꯥꯔꯛꯂꯦ꯫ ꯌꯨꯝꯒꯤ ꯃꯃꯥꯡꯗ ꯂꯩꯔꯤꯕ ꯄꯨꯈ꯭ꯔꯤ ꯃꯆꯥꯗꯨꯗ ꯃꯍꯥꯛꯅ ꯄꯨꯔꯛꯄ ꯄꯦꯔꯨꯛ ꯑꯗꯨꯕꯨ ꯁꯦꯡꯅ ꯆꯥꯝꯊꯣꯛꯆꯩ꯫ ꯁꯦꯡꯅ ꯆꯥꯝꯊꯣꯛꯂꯕꯅꯤꯅ ꯄꯣꯠ ꯂꯩꯕ ꯃꯈꯣꯏꯗꯤ ꯅꯨꯡꯉꯥꯏꯔꯦ꯫ ꯃꯌꯨꯝꯗ ꯍꯦꯛ ꯄꯨꯈꯤꯕꯒ ꯑꯗꯨꯝ ꯆꯥꯝꯅꯗ꯭ꯔꯁꯨ ꯌꯥꯔꯦꯅꯦꯁꯦ꯫ ꯑꯁꯤ ꯍꯥꯏꯗꯨꯅ ꯌꯦꯟꯗꯥꯏ ꯑꯗꯨ ꯃꯪꯒꯣꯜ ꯇꯝꯅ ꯄꯨꯔꯛꯇꯨꯅ ꯊꯝꯃꯤ꯫ ꯑꯗꯨꯒ ꯃꯍꯥꯛꯁꯨ ꯏꯃꯨꯡꯗ ꯆꯪꯈꯤꯗꯨꯅ ꯃꯐꯤ ꯐꯅꯦꯛ ꯑꯗꯨꯕꯨ ꯍꯣꯡꯗꯣꯛꯇꯨꯅ ꯊꯣꯔꯛꯂꯤ꯫ ꯃꯧꯄ꯭ꯋꯥ ꯅꯨꯄꯥ ꯑꯃ ꯂꯩꯕꯗꯨꯗꯤ ꯌꯥꯍꯧꯗ꯭ꯔꯦ꯫ ꯃꯧꯄ꯭ꯋꯥꯒꯤ ꯀꯥꯒꯤ ꯃꯄꯥꯗꯨꯅ ꯂꯦꯞꯇꯨꯅ ꯑꯁꯨꯝꯅ ꯍꯥꯏ: "ꯏꯕꯨꯡꯉꯣ, ꯂꯩꯁꯦꯝꯕ, ꯅꯪ ꯇꯥꯕ꯭ꯔꯣ? ꯏꯆꯦꯅꯦ ꯀꯩꯊꯦꯜ ꯐꯥꯎꯕꯗ ꯆꯠꯂꯨꯈꯤꯒꯦ, ꯍꯧꯒꯠꯂꯝꯃꯣꯀꯣ ꯅꯪ"꯫ ꯋꯥꯍꯩ ꯑꯁꯤꯃꯇꯪ ꯍꯥꯏꯔꯝꯗꯨꯅ ꯃꯍꯥꯛ ꯀꯩꯊꯦꯜ ꯇꯝꯅ ꯊꯣꯔꯛꯂꯦ꯫ ꯍꯥꯏꯔꯝꯂꯤꯕ ꯋꯥꯗꯨ ꯇꯥꯍꯧꯕ꯭ꯔꯥ ꯇꯥꯍꯧꯗꯕ꯭ꯔꯥ ꯈꯪꯕ ꯅꯠꯇꯦ꯫ ꯋꯥꯈꯜ ꯑꯗꯨꯗꯅ ꯑꯁꯨꯝꯅ ꯃꯪꯗꯨꯅ ꯆꯠꯂꯤ: ꯀꯩꯒꯤꯅꯣ ꯑꯩꯅ ꯉꯁꯥꯏꯒꯤ ꯁꯒꯣꯜ ꯃꯈꯣꯜ ꯑꯗꯨꯕꯨ ꯇꯥꯔꯒ ꯄꯨꯛꯅꯤꯡ ꯑꯁꯤꯗ ꯑꯁꯨꯛ ꯌꯥꯝꯅ ꯅꯨꯡꯁꯤꯔꯨꯔꯤꯕ? ꯁꯒꯣꯜ ꯊꯧꯔꯤꯕ ꯃꯍꯥꯛ ꯑꯗꯨꯕꯨ ꯀꯅꯥ ꯑꯣꯏꯕꯖꯥꯠꯅꯣ? ꯑꯁꯨꯝꯅ ꯋꯥꯈꯜ ꯑꯃꯗ ꯇꯥꯎꯗꯨꯅ ꯂꯥꯛꯄꯅ ꯀꯩꯊꯦꯜ ꯑꯗꯨꯕꯨ ꯌꯧꯔꯦ꯫ ꯀꯩꯊꯦꯜꯒꯤ ꯃꯆꯤ ꯑꯃꯗ ꯃꯥꯒꯤ ꯄꯣꯠ ꯑꯗꯨ ꯊꯥꯗꯨꯅ ꯐꯝꯂꯤ꯫ ꯂꯩꯁꯥꯕꯤ ꯃꯥꯅ ꯀꯩꯊꯦꯜ ꯀꯥꯗꯨꯅ ꯑꯦꯟꯁꯥꯡ ꯅꯥꯄꯤ ꯌꯣꯟꯗꯨꯅ ꯅꯣꯡꯃꯒꯤ ꯆꯔꯥ ꯅꯣꯡꯈꯥꯟꯅꯔꯤ꯫ ꯀꯩꯊꯦꯜ ꯑꯗꯨ ꯃꯤꯅ ꯀ꯭ꯔꯤꯛ ꯀ꯭ꯔꯤꯛ ꯇꯤꯡꯈꯠꯂꯛꯂꯤ꯫ ꯂꯤꯟꯊꯣꯏꯅ ꯌꯣꯜꯂꯤꯕ ꯄꯦꯔꯨꯛ ꯑꯗꯨ ꯃꯌꯥꯝꯅ ꯄꯨꯗ꯭ꯔꯨꯞ ꯄꯨꯗ꯭ꯔꯨꯞ ꯃꯨꯟꯅꯗꯨꯅ ꯄꯣꯠꯁꯤꯠ ꯐꯅ ꯍꯦꯛꯇ ꯂꯣꯏꯊꯣꯛꯈꯤ꯫ ꯃꯇꯧ ꯑꯁꯤꯗ ꯂꯤꯟꯊꯣꯏꯗꯨ ꯅꯣꯛꯐꯦꯠ ꯇꯧꯖꯩ: ꯐꯔꯦꯗ, ꯁꯤ ꯃꯉꯥꯏ ꯀꯩꯗꯧꯅꯤ, ꯌꯨꯝꯗ ꯉꯟꯇꯥ ꯆꯪꯗꯨꯅ ꯆꯥꯛ ꯊꯣꯡꯂꯨꯔꯒꯦ꯫ ꯂꯤꯟꯊꯣꯏ ꯃꯣꯟꯗꯥ ꯌꯥꯝ ꯅꯨꯡꯉꯥꯏꯅ ꯃꯌꯨꯝꯂꯣꯝꯗ ꯂꯥꯛꯂꯦ꯫ ꯃꯍꯥꯛꯅ ꯌꯨꯝꯗ ꯍꯜꯂꯛꯂꯕ ꯃꯇꯥꯡ ꯑꯁꯤ ꯐꯥꯎꯕꯗ ꯃꯧꯄ꯭ꯋꯥ ꯅꯨꯄꯥꯗꯨꯗꯤ ꯇꯨꯝꯕ ꯌꯥꯍꯧꯔꯝꯗ꯭ꯔꯤ꯫ ꯃꯍꯥꯛ ꯑꯗꯨꯗ ꯁꯥꯎꯅꯤꯡꯕꯗꯤ ꯐꯥꯎꯏ ꯂꯤꯟꯊꯣꯏ, ꯑꯗꯨꯕꯨ ꯃꯍꯥꯛ ꯁꯥꯎꯗꯦ꯫ ꯃꯆꯤꯟ ꯃꯧꯄ꯭ꯋꯥ ꯂꯩꯕꯁꯤꯗ ꯃꯥꯅ ꯅꯣꯡꯃꯇ ꯃꯧꯄ꯭ꯋꯥꯕꯨ ꯊꯤꯅ ꯌꯥꯛꯅ ꯑꯃꯨꯛꯇꯁꯨ ꯆꯩ ꯊꯥꯡꯕ ꯇꯧꯗꯕꯅꯤ꯫ ꯂꯝꯖꯥ ꯁꯔꯥ ꯑꯣꯏꯔꯕꯤ ꯃꯆꯦꯝ ꯃꯥꯒꯤ ꯃꯧꯄ꯭ꯋꯥꯗꯨꯅ ꯃꯕꯨꯛꯅꯤꯡ ꯈꯖꯤꯛ ꯅꯨꯡꯁꯤꯈꯤꯕ ꯌꯥꯏ ꯍꯥꯏꯅ ꯅꯣꯡꯃꯇ ꯉꯥꯡꯗꯦ꯫ ꯉꯁꯤꯁꯨ ꯃꯧꯄ꯭ꯋꯥꯒꯤ ꯀꯥꯗꯨꯗ ꯆꯪꯂꯛꯇꯨꯅ ꯇꯞꯅ ꯍꯧꯗꯣꯛꯏ: "ꯏꯕꯨꯡꯉꯣ, ꯏꯕꯨꯡꯉꯣ, ꯊꯦꯡꯉꯤ, ꯍꯧꯒꯠꯂꯣꯕ, ꯅꯨꯃꯤꯠ ꯅꯝꯁꯤꯟꯈꯤꯅꯤ ꯇꯧꯍꯩꯗꯦꯅꯦ ꯅꯪꯕꯣ, ꯇꯥꯔꯕꯣ? ꯍꯧꯒꯠꯂꯣꯅꯦ ꯂꯩꯁꯦꯝꯕ ꯅꯪꯕꯣ"꯫ ꯂꯩꯁꯦꯝꯕ ꯌꯥꯝ ꯇꯟꯅ ꯃꯃꯥꯏꯗꯣ ꯁꯨꯒꯠꯇꯨꯅ ꯍꯧꯒꯠꯂꯛꯂꯤ꯫ ꯃꯆꯦꯝ ꯏꯕꯦꯝꯃ ꯂꯤꯟꯊꯣꯏꯅ ꯑꯃꯨꯛꯁꯨ ꯃꯈꯥ ꯇꯥꯏ: "ꯅꯁꯥꯒꯗꯣ ꯁꯦꯡꯗꯣꯛꯂꯨꯔꯣ, ꯉꯁꯥꯏꯅ ꯍꯧꯒꯠꯂꯣ ꯍꯥꯏꯔꯝꯃꯒ ꯑꯩ ꯐꯥꯎꯕꯗ ꯀꯩꯊꯦꯜꯗꯒꯤ ꯍꯜꯂꯛꯂꯕꯅꯤ ꯌꯦꯡꯉꯨ"꯫ ꯂꯩꯁꯦꯝꯕ ꯀꯩꯁꯨ ꯍꯥꯏꯔꯝꯗ ꯐꯨꯛ ꯍꯧꯒꯠꯇꯨꯅ ꯊꯣꯛꯈꯤ꯫ ꯃꯧꯄ꯭ꯋꯥꯅ ꯊꯣꯛꯈ꯭ꯔꯤꯕ ꯑꯗꯨꯕꯨ ꯌꯦꯡꯂꯒ ꯂꯤꯟꯊꯣꯏꯅ ꯃꯆꯤꯜꯗ ꯇꯞꯅ ꯁꯣꯟꯖꯩ: ꯇꯧꯔꯤꯁꯤ ꯌꯦꯡꯉꯨꯅꯦ ꯃꯁꯤꯕꯨ, ꯃꯁꯤꯒꯤ ꯑꯉꯥꯡꯁꯤꯕꯨ ꯀꯔꯝ ꯍꯥꯏꯅ ꯉꯥꯡꯅꯗꯣꯏꯅꯣꯕ ꯇꯧꯔꯤꯁꯤꯕꯣ?
ꯁꯣꯔ ꯑꯗꯨ ꯑꯃꯨꯛꯇꯪ ꯍꯣꯟꯇꯣꯛꯂꯒ ꯃꯍꯥꯛꯁꯨ ꯊꯣꯔꯛꯂꯦ ꯆꯥꯛꯈꯨꯝꯗ ꯆꯪꯗꯨꯅ ꯆꯥꯛ ꯊꯣꯡꯒꯠꯄ ꯍꯧꯈ꯭ꯔꯦ ꯆꯥꯛ ꯑꯗꯨ ꯄ꯭ꯔꯞ ꯄ꯭ꯔꯞ ꯊꯣꯡꯗꯨꯅ ꯊꯤꯗꯣꯛꯏ ꯆꯥꯛ ꯑꯗꯨ ꯊꯤꯗꯣꯛꯅ ꯑꯁꯨꯝꯅꯁꯨ ꯃꯧꯄꯥꯕꯨ ꯀꯧꯔꯤ ꯏꯕꯨꯡꯉꯣ ꯆꯥꯛ ꯂꯣꯏꯔꯦ ꯏꯆꯦꯅꯅꯦ ꯆꯥꯛ ꯊꯥꯡꯗꯣꯛꯂꯦ ꯁꯥꯔꯤꯉꯩꯁꯤꯗꯅꯦ ꯆꯥꯊꯣꯛꯂꯁꯤ ꯂꯥꯛꯑꯣꯍꯦ ꯂꯩꯁꯦꯝꯕ ꯆꯪꯂꯛꯂꯦ ꯇꯦꯡꯀꯣꯠꯇ ꯌꯥꯎꯔꯤꯕ ꯏꯟꯁꯥꯡꯗꯨ ꯎꯕꯗ ꯃꯃꯥꯏꯗꯨ ꯁꯨꯛꯏ ꯃꯧꯄꯥꯒꯤ ꯃꯇꯧ ꯑꯗꯨꯗ ꯃꯆꯦ ꯏꯕꯦꯝꯃꯅ ꯑꯁꯨꯝꯅ ꯍꯥꯏ ꯀꯩꯗꯧꯔꯒꯦ ꯆꯥꯔꯣ ꯂꯩꯁꯦꯝꯕ ꯆꯥꯛꯇꯨ ꯇꯞꯅ ꯆꯥꯕ ꯍꯧꯏ ꯂꯤꯟꯊꯣꯏꯅ ꯅꯣꯛꯐꯦꯠ ꯇꯧꯗꯨꯅ ꯍꯥꯎꯇ꯭ꯔꯕ꯭ꯔꯣ ꯏꯆꯦ ꯉꯥ ꯌꯥꯏꯕ ꯑꯃ ꯂꯧꯔꯛꯀꯦꯀꯣ ꯑꯁꯤ ꯍꯥꯏꯗꯨꯅ ꯉꯥꯔꯨꯕꯥꯛ ꯑꯗꯨꯗꯒꯤ ꯉꯥ ꯑꯃ ꯂꯧꯊꯣꯛꯂꯒ ꯃꯩꯇꯥꯟ ꯑꯗꯨꯗ ꯂꯧꯏ ꯃꯨꯜꯂꯗꯨꯅ ꯐꯨ ꯐꯨ ꯀꯥꯝꯗꯨꯅ ꯃꯧꯄꯥꯒꯤ ꯆꯥꯂꯨꯛꯇꯨꯗ ꯍꯥꯞꯄꯤꯔꯛꯏ ꯆꯥꯔꯣ ꯑꯗꯣ ꯏꯆꯦ ꯅꯪꯉꯣꯟꯗ ꯋꯥ ꯑꯝꯇ ꯍꯥꯏꯒꯦꯗꯅ ꯂꯩꯁꯦꯝꯕ ꯃꯆꯦꯒꯤ ꯋꯥꯗꯨꯗ ꯀꯔꯤꯁꯨ ꯈꯨꯝꯂꯛꯇꯦ ꯇꯥꯔꯤ ꯍꯥꯏꯕꯗꯨꯃꯗꯤ ꯈꯪꯂꯤꯕꯅꯤꯅ ꯂꯤꯟꯊꯣꯏꯅ ꯃꯈꯥ ꯑꯃꯨꯛ ꯇꯥꯏ ꯆꯦꯡ ꯐꯧ ꯍꯥꯞꯄꯁꯨ ꯅꯠꯇꯦ ꯋꯥꯔꯛꯄ ꯃꯇꯝꯅꯤꯅ ꯆꯦꯡ ꯆꯥꯛꯁꯨ ꯌꯥꯝ ꯇꯥꯡꯏ ꯏꯆꯦꯅ ꯅꯣꯡꯃꯒꯤ ꯄꯤꯔꯨꯛ ꯇꯥꯟꯗꯨꯅ ꯏꯃꯨꯡ ꯄꯨꯕꯁꯤꯅꯗꯤ ꯀꯩꯗꯧꯅꯤ 5ꯅꯤ ꯑꯃ 10ꯅꯤ ꯑꯃꯒꯤ ꯆꯦꯡ ꯆꯥꯛ ꯑꯣꯟꯁꯤꯟꯗꯨꯅ ꯊꯝꯅꯕ ꯄꯥꯠꯇꯩ ꯈꯣꯏꯅꯤ ꯀꯨꯝꯃꯒ ꯀꯣꯝ ꯈꯔ ꯁꯤꯜꯂꯨꯁꯤꯔꯥ ꯂꯩꯁꯦꯝꯕ ꯉꯥꯏꯍꯥꯛ ꯇꯨꯃꯤꯟꯅ ꯂꯩ ꯑꯗꯨꯒ ꯈꯨꯝꯂꯩ ꯍꯣꯏ ꯃꯧꯄꯥ ꯅꯨꯄꯥꯒꯤ ꯄꯥꯎꯈꯨꯝ ꯑꯗꯨꯃ ꯇꯥꯔꯒ ꯂꯤꯟꯊꯣꯏ ꯃꯍꯥꯛ ꯃꯣꯃꯣꯟ ꯅꯣꯛꯆꯩ ꯑꯗꯨꯅꯤꯗꯅ ꯆꯥꯛꯇꯣ ꯅꯕꯨꯛ ꯊꯟꯅ ꯆꯥꯎꯀꯣ ꯆꯥꯛ ꯌꯥꯝ ꯂꯩꯔꯤ ꯏꯆꯦ ꯍꯥꯞꯄꯤꯔꯛꯀꯦ ꯑꯁꯨꯝ ꯇꯧꯅ ꯃꯆꯤꯟ ꯃꯧꯄꯥ ꯆꯥꯛ ꯆꯥꯕꯗꯨ ꯂꯣꯏꯈ꯭ꯔꯦ ꯉꯥꯏꯍꯥꯛꯁꯨ ꯄꯣꯊꯥꯅꯔꯤ ꯑꯗꯨꯒ ꯅꯨꯃꯤꯗꯥꯡ ꯋꯥꯏꯔꯝ ꯑꯗꯨꯗ ꯃꯆꯤꯟ ꯃꯧꯄꯥ ꯃꯈꯣꯏ ꯑꯅꯤꯗꯨ ꯄꯥꯠ ꯑꯗꯨꯕꯨ ꯇꯝꯅ ꯂꯥꯛꯃꯤꯟꯅꯔꯦ ꯀꯣꯝ ꯃꯆꯥ ꯈꯔ ꯂꯩꯔꯤꯗꯨ ꯏꯁꯤꯡ ꯆꯤꯠꯄ ꯍꯧꯏ ꯏꯁꯤꯡꯗꯨ ꯈꯔ ꯍꯦꯛ ꯁꯤꯠꯄꯒ ꯀꯣꯝ ꯃꯅꯨꯡ ꯑꯗꯨꯗ ꯂꯩꯔꯝꯕ ꯉꯥꯃꯨ ꯉꯥꯀ꯭ꯔꯥ ꯎꯀꯥꯕꯤ ꯉꯥꯄꯦꯝꯃ ꯀꯣꯝꯗꯨꯗ ꯄꯨꯟꯅ ꯂꯩꯔꯝꯕ ꯑꯇꯩ ꯉꯥ ꯃꯈꯜꯁꯤꯡꯗꯨꯁꯨ ꯐ꯭ꯔꯤꯡ ꯐ꯭ꯔꯤꯡ ꯆꯣꯡꯕ ꯍꯧꯔꯛꯏ ꯉꯥꯁꯤꯡꯗꯨꯕꯨ ꯎꯔꯒ ꯂꯤꯟꯊꯣꯏꯅ ꯃꯣꯃꯣꯟ ꯅꯣꯛꯅ ꯃꯄꯥꯗ ꯍꯥꯏ ꯏꯕꯨꯡꯉꯣ ꯃꯁꯤꯒꯤ ꯀꯣꯝꯁꯤꯗꯤ ꯉꯥ ꯌꯥꯝꯅ ꯂꯩꯍꯦ ꯁꯦ ꯅꯪ ꯄꯜꯁꯤ ꯊꯤꯡꯉꯣ ꯏꯆꯦꯅꯅꯦ ꯈꯨꯠ ꯍꯨꯝꯗꯨꯅꯅꯦ ꯉꯥ ꯐꯥꯕ ꯍꯧꯔꯒꯦ ꯑꯁꯤ ꯍꯥꯏꯗꯨꯅ ꯉꯥ ꯑꯗꯨ ꯐꯥꯕ ꯍꯧꯏ ꯂꯩꯁꯦꯝꯕꯗꯨ ꯄꯜꯗꯨ ꯊꯤꯡꯅ ꯏꯆꯦ ꯍꯣꯔꯦꯟ ꯉꯥ ꯊꯣꯡꯕ ꯆꯥꯁꯤꯀꯣ ꯆꯥꯗꯣꯏꯅꯤ ꯉꯥ ꯃꯌꯥꯝꯁꯤꯗꯒꯤꯅꯦ ꯏꯄꯥꯅ ꯈ꯭ꯋꯥꯏꯗꯒꯤ ꯆꯥꯅꯤꯡꯕ ꯉꯥꯗꯣ ꯑꯃ ꯈꯟꯒꯠꯂꯒ ꯊꯣꯡꯒꯦ ꯏꯆꯦ ꯇꯨ ꯉꯥ ꯆꯤꯡꯅ ꯊꯤꯟꯅꯤꯀꯣ ꯊꯤꯜꯂꯣꯏ ꯉꯥ ꯐꯥꯕ ꯍꯩꯕꯗꯅꯦ ꯅꯆꯦꯁꯦ ꯂꯤꯟꯊꯣꯏ ꯍꯥꯏꯅꯅꯦ ꯃꯃꯤꯡ ꯆꯠꯂꯤꯅꯤ ꯍꯣꯏ ꯃꯤꯅꯁꯨ ꯑꯁꯨꯝꯅ ꯍꯥꯏ ꯂꯤꯟꯊꯣꯏ ꯉꯥꯍꯤꯡ ꯃꯅꯝ ꯅꯝꯕꯤ ꯂꯩꯈꯣꯝ ꯂꯩꯅꯥꯡ ꯇꯩꯕꯤ ꯍꯥꯏꯅꯁꯨ ꯍꯥꯏ ꯌꯥꯔꯁꯦ ꯉꯥꯁꯦ ꯑꯃꯨꯛꯇ ꯍꯥꯟꯅ ꯂꯣꯏꯅ ꯐꯥꯈꯤꯁꯤ ꯉꯥꯁꯤꯡꯗꯨ ꯃꯆꯤꯟ ꯃꯧꯄꯥꯅ ꯇꯦꯡꯗꯨꯅ ꯐꯥꯏ ꯇꯨꯡꯒꯣꯜ ꯑꯗꯨ ꯄꯤꯛ ꯍꯦꯛ ꯊꯟꯅ ꯐꯥꯗꯨꯅ ꯀꯥꯔꯛꯂꯤ ꯂꯝꯕꯤꯗ ꯊꯦꯡꯅꯕ ꯃꯤ ꯃꯈꯩꯅ ꯃꯆꯤꯟ ꯃꯧꯄꯥꯒꯤ ꯉꯥꯗꯨꯕꯨ ꯌꯦꯡꯗꯨꯅ ꯍꯥꯏ ꯅꯆꯤꯟ ꯅꯧꯄꯥꯗꯤ ꯉꯥ ꯐꯥꯕꯕꯨ ꯏꯟꯊꯣꯛꯅ ꯍꯩꯈ꯭ꯔꯦꯗ ꯑꯁꯨꯛ ꯌꯥꯝꯕ ꯉꯥꯁꯤꯕꯨ ꯅꯈꯣꯏ ꯑꯅꯤꯗꯅ ꯐꯥꯔꯤꯕꯅꯤꯅꯦꯁꯦ ꯂꯤꯟꯊꯣꯏꯅ ꯏꯅꯦ ꯉꯁꯤꯗꯤ ꯀꯣꯝꯗꯣ ꯉꯥ ꯈꯨꯂꯩ ꯑꯃ ꯁꯤ ꯐꯥꯎꯕꯗ ꯑꯩꯗꯤ ꯂꯣꯏꯔꯝꯒꯅꯤ ꯍꯥꯏꯕ ꯊꯥꯖꯗꯦ ꯏꯁ ꯀꯔꯝꯕ ꯀꯣꯝꯅꯣꯅꯦ ꯅꯗꯥꯎ ꯌꯥꯏꯀꯣ ꯅꯣꯏ ꯀꯧꯅꯥ ꯍꯧꯕ ꯑꯁꯨꯛꯄꯗꯨꯅꯤ ꯏꯅꯦ ꯑꯗꯨꯛ ꯁꯨꯛꯄꯗꯨꯅꯗꯤ ꯑꯩꯈꯣꯏꯗꯤ ꯆꯠꯄ ꯉꯝꯖꯔꯣꯏꯗꯣꯏꯕꯦꯝꯃ ꯂꯤꯟꯊꯣꯏ ꯅꯣꯛꯏ ꯑꯅꯤꯗꯨ ꯃꯌꯨꯝ ꯌꯧꯔꯛꯇꯨꯅ ꯃꯈꯣꯡ ꯃꯈꯨꯠ ꯆꯥꯝꯊꯣꯛꯅꯕ ꯂꯥꯛꯅꯩ ꯉꯥꯁꯤꯡꯗꯨ ꯍꯩꯗꯣꯛꯇꯨꯅ ꯌꯦꯡꯏ ꯂꯤꯟꯊꯣꯏꯅ ꯏꯕꯨꯡꯉꯣ ꯅꯪꯕꯨ ꯀꯔꯝꯕ ꯉꯥ ꯆꯥꯅꯤꯡꯒꯦ ꯀꯔꯝꯕ ꯊꯣꯡꯉꯨꯒꯦ ꯂꯩꯁꯦꯝꯕꯅ ꯁꯤꯒꯤ ꯈꯔ ꯆꯥꯎꯕꯁꯨ ꯑꯣꯏꯅ ꯆꯥꯁꯦ ꯂꯤꯟꯊꯣꯏꯅ ꯆꯥꯎꯃꯟꯗ꯭ꯔꯦꯅꯦ ꯁꯤꯗꯤ ꯑꯩꯈꯣꯏ ꯑꯅꯤꯇꯪꯒꯤꯕꯣ ꯂꯩꯁꯦꯝꯕꯅ ꯆꯥꯎꯗꯦ ꯀꯩꯁꯨ ꯑꯁꯤ ꯆꯥꯗ꯭ꯔꯗꯤ ꯑꯩꯗꯤ ꯍꯌꯦꯡꯈꯩ ꯆꯠꯂꯣꯏꯀꯣ ꯂꯤꯟꯊꯣꯏꯅ ꯍꯣꯏ ꯆꯥꯔꯁꯤ ꯆꯠꯂꯣ ꯏꯆꯦꯅꯦ ꯆꯥꯛꯁꯤ ꯉꯟꯇꯥ ꯊꯣꯡꯂꯒꯦ ꯅꯪꯅꯦ ꯉꯥꯁꯦ ꯁꯦꯝꯗꯣꯛꯂꯨꯔꯣ ꯂꯩꯁꯦꯝꯕꯅ ꯉꯥꯗꯣ ꯁꯦꯝꯈ꯭ꯔꯦ ꯑꯗꯨꯒ ꯂꯤꯟꯊꯣꯏꯅ ꯆꯥꯛ ꯊꯣꯡꯈ꯭ꯔꯦ ꯑꯁꯨꯝ ꯇꯧꯅ ꯅꯨꯃꯤꯗꯥꯡꯒꯤ ꯆꯥꯛ ꯏꯁꯤꯡ ꯇꯣꯛꯂꯕ ꯃꯇꯨꯡꯅꯤ ꯂꯤꯟꯊꯣꯏꯅ ꯃꯩ ꯊꯥꯗꯨꯅ ꯉꯁꯥꯏ ꯃꯈꯣꯏꯅ ꯐꯥꯔꯛꯄ ꯉꯥꯁꯤꯡꯗꯨ ꯌꯥꯏꯊꯣꯛꯂꯤ ꯁꯦꯜ ꯀꯥꯒꯗꯕ ꯈꯔ ꯈꯟꯗꯨꯅ ꯌꯣꯛꯁꯤꯜꯂꯤ ꯂꯤꯟꯊꯣꯏ ꯉꯥꯁꯤꯡꯗꯨ ꯁꯟꯇꯣꯛꯅ ꯍꯥꯏ ꯏꯕꯨꯡꯉꯣ ꯊꯦꯡꯉꯦ ꯅꯪ ꯇꯨꯝꯅꯤꯡꯂꯗꯤꯅꯦ ꯇꯨꯝꯖꯔꯨꯔꯣ ꯋꯥꯔꯔꯅꯤ ꯂꯩꯁꯦꯝꯕ ꯈꯨꯝꯗꯦ ꯑꯗꯨꯝ ꯇꯨꯃꯤꯟꯅ ꯐꯝꯃꯤ ꯃꯆꯦꯅ ꯑꯃꯨꯛꯁꯨ ꯍꯥꯏ ꯍꯩꯃꯥ ꯊꯦꯡꯉꯦ ꯇꯨꯝꯃꯨꯔꯣ ꯍꯥꯏꯔꯒ ꯇꯨꯝꯅꯤꯡꯗꯦ ꯌꯥꯔꯦ ꯆꯠꯂꯣ ꯏꯔꯨꯅꯨ
ꯍꯌꯦꯡꯅꯦ ꯌꯥꯍꯧ ꯊꯦꯡꯉꯅꯤ ꯎꯏꯗꯦꯃꯤ ꯑꯩ ꯇꯨꯝꯅꯤꯡꯗꯦ ꯏꯍꯦ ꯆꯠꯂꯣꯃꯤ ꯏꯕꯨꯡꯉꯣ ꯅꯪꯕꯣ ꯉꯁꯥꯏ ꯉꯥ ꯐꯥꯔꯨꯕꯒꯤ ꯋꯥꯔꯤꯅꯤ ꯏꯆꯦꯗꯤ ꯋꯥꯗ꯭ꯔꯣ ꯂꯤꯟꯊꯣꯏ ꯃꯄꯥꯗ ꯌꯦꯡꯗꯨꯅ ꯅꯨꯡꯁꯤꯅ ꯅꯣꯛꯐꯦꯠ ꯇꯧꯖꯩ ꯏꯆꯦꯗꯤ ꯋꯥꯗꯦ ꯆꯠꯂꯣ ꯏꯄꯥ ꯋꯥꯔꯝꯃꯅꯤꯕ ꯏꯆꯦꯁꯨ ꯂꯣꯏꯗꯧꯔꯕꯅꯤ ꯀꯩꯁꯨ ꯀꯨꯏꯔꯔꯣꯏ ꯇꯨꯝꯊꯣꯛꯂꯨꯔꯣꯆꯣ ꯂꯣꯏꯔꯒ ꯄꯨꯟꯅ ꯆꯪꯉꯁꯤ ꯉꯁꯤ ꯉꯥ ꯃꯌꯥꯝ ꯑꯃ ꯐꯥꯕꯅꯤꯅ ꯅꯨꯃꯤꯠ ꯈꯔꯅꯤ ꯄꯣꯊꯥꯔꯗꯝꯅꯤꯀꯣ ꯍꯣꯏ ꯍꯌꯦꯡꯈꯩꯗꯤꯅꯦ ꯏꯄꯥꯕꯨ ꯄꯨꯔꯔꯣꯏꯗ ꯍꯌꯦꯡꯅꯦ ꯉꯥꯁꯤꯡꯁꯦ ꯌꯣꯜꯂꯒ ꯆꯦꯡ ꯈꯔ ꯌꯥꯝ ꯋꯥꯠꯂꯛꯀꯦ ꯑꯗꯨꯒ ꯏꯆꯦꯅꯅꯦ ꯍꯦꯛ ꯏꯟꯁꯥꯡ ꯍꯦꯛꯄ ꯆꯠꯄꯗꯨꯅ ꯀꯔꯤ ꯀꯔꯤꯅꯣ ꯑꯋꯥꯠ ꯑꯄꯥ ꯃꯦꯟꯅꯅꯕ ꯅꯨꯡꯇꯤꯒꯤ ꯉꯥ ꯃꯌꯥꯝꯁꯦ ꯐꯥꯔꯗꯤ ꯁꯦꯜ ꯌꯥꯝ ꯐꯪꯅꯤꯅꯦ ꯑꯗꯨꯗꯤ ꯐꯪꯕ ꯇꯥꯕꯅꯤ ꯑꯗꯨꯗꯤ ꯃꯗꯨꯗ ꯑꯩꯈꯣꯏꯅ ꯐꯥꯗꯕꯒꯤ ꯋꯥꯅꯤꯗꯅ ꯏꯆꯦ ꯍꯌꯦꯡꯗꯤ ꯉꯥꯁꯦ ꯁꯦꯜ ꯀꯌꯥꯃꯨꯛ ꯁꯤꯠꯅꯤ ꯐꯅ ꯌꯥꯝꯅ ꯁꯤꯠꯀꯅꯤ ꯃꯆꯤꯟ ꯃꯧꯄꯥ ꯉꯥꯗꯨ ꯌꯥꯏꯕ ꯂꯣꯏꯔꯒ ꯇꯨꯝꯕ ꯆꯪꯂꯤ ꯃꯥꯒꯤ ꯀꯥꯗ ꯆꯪꯗꯨꯅ ꯇꯨꯝꯅꯈ꯭ꯔꯦ ꯂꯤꯟꯊꯣꯏꯗꯤ ꯌꯥꯝ ꯀꯨꯏꯅ ꯇꯨꯝꯗ꯭ꯔꯦ ꯅꯣꯡꯉꯥꯜꯂꯝꯗꯥꯏ ꯑꯗꯨꯗ ꯍꯧꯒꯠꯇꯨꯅ ꯉꯔꯥꯡꯒꯤ ꯉꯥꯁꯤꯡꯗꯨ ꯃꯐꯝ ꯆꯥꯅ ꯍꯥꯞꯇꯨꯅ ꯄꯨꯅꯕ ꯇꯧꯔꯤ ꯄꯨꯝꯂꯣꯏ ꯂꯣꯏꯔꯕ ꯃꯇꯨꯡꯗ ꯃꯍꯥꯛ ꯀꯩꯊꯦꯜ ꯆꯠꯀꯗꯕꯒꯤ ꯊꯣꯔꯛꯂꯤ ꯃꯄꯥꯕꯨ ꯑꯃꯨꯛ ꯀꯧꯗꯨꯅ ꯍꯥꯏꯔꯝꯃꯤ ꯏꯕꯨꯡꯉꯣ ꯏꯆꯦꯅꯦ ꯆꯠꯂꯨꯈꯤꯒꯦ ꯉꯥꯏꯍꯥꯛ ꯂꯩꯔꯒ ꯍꯧꯒꯠꯂꯣꯀꯣ ꯍꯥꯏꯔꯝꯗꯨꯅ ꯃꯍꯥꯛ ꯀꯩꯊꯦꯜ ꯀꯥꯔꯛꯂꯤ ꯀꯩꯊꯦꯜ ꯃꯆꯤ ꯑꯃꯗ ꯉꯁꯤꯁꯨ ꯃꯥꯒꯤ ꯉꯥꯗꯣ ꯊꯥꯗꯨꯅ ꯌꯣꯜꯂꯤ ꯉꯁꯤꯗꯤ ꯉꯥ ꯂꯩꯕ ꯀꯅꯥꯝꯇꯕꯨ ꯂꯥꯛꯇꯦꯅꯦ ꯑꯃꯨꯛ ꯊꯦꯡꯈ꯭ꯔꯗꯤ ꯆꯥꯛ ꯊꯣꯡꯕ ꯑꯃꯨꯛ ꯊꯦꯡꯗꯣꯏꯅꯤ ꯋꯥꯈꯜ ꯑꯁꯤ ꯈꯟꯗꯨꯅ ꯂꯩꯔꯤꯉꯩ ꯃꯇꯥꯡ ꯑꯗꯨꯗ ꯈꯪꯍꯧꯗꯅ ꯇꯥꯔꯛꯂꯤꯕ ꯁꯒꯣꯜꯒꯤ ꯃꯈꯣꯜ ꯑꯗꯨꯗ ꯂꯤꯟꯊꯣꯏ ꯃꯃꯤꯠ ꯈꯪꯁꯤꯡ ꯁꯤꯡꯉꯤ ꯀꯥꯏꯗꯅꯣ ꯁꯒꯣꯜꯒꯤ ꯃꯈꯣꯜ ꯑꯁꯤꯕꯣ ꯀꯔꯤꯒꯤꯅꯣ ꯑꯩꯅ ꯁꯒꯣꯜꯒꯤ ꯃꯈꯣꯜ ꯑꯁꯤꯕꯨ ꯇꯥꯕ ꯌꯥꯗ꯭ꯔꯤꯕ ꯑꯩꯒꯤ ꯃꯤꯍꯨꯜ ꯑꯁꯤꯅ ꯀꯟꯅ ꯆꯣꯡꯂꯤꯕꯁꯤꯅ ꯑꯁꯤꯅ ꯀꯔꯤꯒꯤꯅꯣ ꯄꯨꯛꯅꯤꯡ ꯑꯁꯤꯅ ꯑꯁꯨꯛ ꯌꯥꯝ ꯂꯥꯡꯇꯛꯅꯔꯤꯕꯁꯤꯕꯨ ꯁꯤꯕꯨ ꯀꯩꯒꯤꯅꯣ ꯂꯤꯟꯊꯣꯏ ꯃꯁꯥꯗꯨ ꯀꯔꯤꯒꯨꯝꯕ ꯃꯪꯂꯥꯟ ꯑꯃꯗ ꯇꯥꯎꯗꯨꯅ ꯂꯩꯔꯤ ꯃꯇꯥꯡ ꯑꯁꯤꯗ ꯁꯒꯣꯜ ꯇꯣꯡꯗꯨꯅ ꯂꯥꯛꯈꯤꯕ ꯇꯝꯕ ꯅꯨꯄꯥ ꯑꯗꯨꯁꯨ ꯁꯒꯣꯜ ꯃꯌꯥꯡꯊꯛ ꯑꯗꯨꯗꯒꯤ ꯀꯨꯝꯊꯗꯨꯅ ꯂꯤꯟꯊꯣꯏꯒꯤ ꯃꯅꯥꯛꯇ ꯆꯪꯁꯤꯜꯂꯛꯇꯨꯅ ꯃꯃꯥꯡ ꯑꯗꯨꯗ ꯍꯦꯛ ꯂꯦꯞꯁꯤꯜꯂꯛꯂꯤ ꯅꯪꯕꯨ ꯀꯅꯥꯅꯣ ꯂꯤꯟꯊꯣꯏ ꯋꯥꯈꯜ ꯈꯪꯂꯥꯛꯂꯛꯏ ꯉꯥ ꯂꯧꯕꯤꯒꯗ꯭ꯔꯣ ꯏꯕꯣ ꯅꯨꯄꯥ ꯑꯗꯨꯅ ꯂꯤꯟꯊꯣꯏꯗ ꯃꯨꯟꯅ ꯌꯦꯡꯗꯨꯅ ꯂꯩꯔꯤꯉꯩ ꯑꯁꯣꯝꯗꯒꯤ ꯑꯃꯅ ꯑꯃꯨꯛ ꯀꯧꯔꯛꯏ ꯏꯇꯥꯎ ꯊꯦꯡꯉꯤ ꯇꯨꯡꯗ ꯃꯤꯅ ꯇꯥꯟꯅꯔꯛꯏ ꯂꯤꯟꯊꯣꯏꯒꯤ ꯃꯃꯥꯡꯗ ꯂꯦꯞꯂꯝꯕ ꯅꯨꯄꯥ ꯑꯗꯨ ꯀꯩꯁꯨ ꯍꯥꯏꯔꯝꯗ ꯐꯠ ꯆꯠꯈꯤ ꯃꯃꯥꯏ ꯃꯃꯤꯠ ꯑꯗꯨꯁꯨ ꯑꯃꯨꯕ ꯐꯤꯅ ꯂꯣꯏꯅ ꯈꯨꯝꯖꯤꯜꯂꯤ ꯃꯇꯧ ꯑꯗꯨꯗ ꯂꯤꯟꯊꯣꯏꯗꯤ ꯇꯤꯡꯉꯛ ꯌꯦꯡꯗꯨꯅ ꯂꯩꯍꯧꯔꯤ ꯑꯣ ꯅꯍꯥꯟ ꯃꯈꯩ ꯑꯩꯅ ꯇꯥꯔꯤꯕ ꯁꯒꯣꯜꯒꯤ ꯃꯈꯣꯜ ꯑꯁꯤꯗꯤ ꯅꯍꯥꯛꯀꯤ ꯑꯣꯏꯔꯦ ꯅꯍꯥꯛ ꯑꯁꯤꯕꯨ ꯀꯅꯥ ꯑꯣꯏꯔꯤꯒꯕ ꯂꯩꯕꯥꯛ ꯑꯁꯤꯒꯤ ꯑꯐꯠꯇꯕ ꯇꯧꯕ ꯍꯨꯔꯥꯟꯕ ꯑꯣꯏꯕ ꯖꯥꯠꯂ ꯑꯗꯨꯒ ꯑꯩꯅ ꯃꯥꯕꯨ ꯎꯔꯒ ꯄꯨꯛꯅꯤꯡ ꯑꯁꯤ ꯅꯨꯡꯁꯤꯔꯤꯕꯁꯤꯅ ꯀꯔꯤꯒꯤ ꯃꯍꯥꯛꯅ ꯑꯁꯨꯝꯅ ꯋꯥꯈꯜ ꯀꯌా ꯑꯃ ꯈꯟꯗꯨꯅ ꯂꯩꯔꯤꯉꯩ ꯀꯩꯊꯦꯜ ꯃꯌꯥꯏꯃꯛꯇꯗ ꯆꯥꯎꯔꯕ ꯋꯥꯊꯣꯛ ꯑꯃꯒꯤ ꯋꯥꯔꯤꯅ ꯅꯤꯡꯐꯨꯡ ꯉꯥꯡꯅꯔꯝꯕꯗꯒꯤ ꯋꯥ ꯍꯦꯛ ꯂꯥꯎꯅꯔꯛꯏ ꯀꯩꯊꯦꯜ ꯐꯝꯕꯤ ꯃꯌꯥꯝꯅ ꯉꯥꯡꯅꯔꯤꯕ ꯋꯥꯐꯝꯅ ꯑꯁꯤꯅꯤ ꯁꯛꯈꯪꯗꯕ ꯃꯤꯑꯣꯏꯁꯤꯡꯅ ꯅꯤꯡꯊꯧ ꯀꯣꯅꯨꯡꯗꯒꯤ ꯌꯥꯝꯂꯕ ꯁꯅꯥ ꯀꯌꯥ ꯍꯨꯔꯥꯟꯈ꯭ꯔꯦ ꯄꯥꯎ ꯑꯗꯨꯁꯨ ꯂꯤꯟꯊꯣꯏꯅ ꯍꯦꯛ ꯇꯥꯔꯝꯃꯤ ꯍꯧꯖꯤꯛ ꯉꯥꯏꯍꯥꯛꯀꯤ ꯃꯃꯥꯡꯗ ꯑꯣꯏꯈꯤꯕ ꯃꯇꯧ ꯑꯗꯨꯒ ꯅꯨꯄꯥ ꯑꯗꯨ ꯍꯨꯔꯥꯟꯕꯔꯥ ꯍꯥꯏꯅ ꯆꯞ ꯆꯥꯅ ꯈꯜꯂꯛꯂꯤ ꯑꯩꯒꯤ ꯄꯨꯛꯅꯤꯡꯕꯨ ꯇꯠꯇꯅ ꯂꯩꯇꯥꯍꯟꯗ꯭ꯔꯤꯕ ꯃꯍꯥꯛꯇꯤ ꯍꯨꯔꯥꯟꯕ ꯂꯤꯟꯊꯣꯏ ꯉꯥꯌꯣꯟꯕ ꯂꯣꯏꯔꯗꯨꯅ ꯃꯌꯨꯝꯂꯣꯝꯗ ꯍꯜꯂꯛꯂꯤ ꯏꯕꯨꯡꯉꯣꯅ ꯍꯧꯒꯠꯂꯕ꯭ꯔꯣ ꯀꯧꯗꯨꯅ ꯏꯃꯨꯡꯗ ꯆꯪꯂꯛꯂꯤ ꯉꯁꯤꯗꯤ ꯂꯩꯁꯤꯡꯕꯗꯣ ꯍꯧꯒꯠꯂꯝꯃꯤ ꯏꯆꯦ ꯉꯥꯗꯣ ꯂꯣꯏꯅ ꯌꯣꯟꯕ ꯂꯣꯏꯔꯕꯣ ꯌꯣꯜꯂꯦ ꯅꯪꯅꯦ ꯁꯤꯡ ꯈꯔ ꯇꯛꯈꯥꯏꯔꯣ ꯏꯆꯦꯅꯦ ꯆꯥꯛ ꯊꯣꯡꯒꯠꯂꯒꯦ ꯂꯩꯁꯦꯝꯕꯅ ꯁꯤꯡ ꯈꯥꯏꯕ ꯂꯣꯏꯔꯒ ꯃꯆꯦꯗ ꯋꯥꯐꯝ ꯑꯃꯈꯛ ꯍꯥꯏ ꯏꯆꯦ ꯉꯁꯤꯗꯣ ꯀꯣꯅꯨꯡꯒꯤ ꯁꯅꯥ ꯃꯌꯥꯝ ꯑꯃ ꯁꯒꯣꯜ ꯊꯧꯕ ꯍꯨꯔꯥꯟꯕ ꯑꯃꯅ ꯍꯨꯈ꯭ꯔꯦ ꯀꯩꯊꯦꯜꯗꯁꯨ ꯃꯗꯨꯒꯤ ꯋꯥꯊꯣꯛꯅ ꯋꯥ ꯍꯦꯛ ꯂꯥꯎꯅꯩ ꯑꯗꯣ ꯏꯕꯨꯡꯉꯣ ꯑꯗꯨꯒꯤ ꯁꯒꯣꯜ ꯊꯧꯕ ꯍꯨꯔꯥꯟꯕꯗꯣ ꯑꯩꯗꯤ ꯃꯁꯛ ꯈꯪꯉꯤ ꯃꯆꯦꯒꯤ ꯋꯥꯐꯝ ꯑꯗꯨꯗ ꯂꯩꯁꯦꯝꯕꯅ ꯉꯛꯅ ꯍꯪꯉꯤ ꯀꯅꯥꯒꯨꯝꯕ ꯑꯃꯠꯇꯅ ꯃꯁꯛ ꯈꯪꯗꯕ ꯍꯨꯔꯥꯟꯕꯗꯨꯕꯨ ꯏꯆꯦꯗꯤ ꯀꯔꯝꯅ ꯈꯪꯂꯤꯕ ꯑꯩꯒꯤ ꯃꯥꯡꯗ ꯃꯍꯥꯛ ꯂꯦꯞꯄꯝꯃꯤ
ꯑꯗꯨꯒ ꯍꯨꯔꯥꯟꯕꯗꯣ ꯃꯊꯟꯇ ꯅꯠꯇꯦ ꯑꯇꯣꯞꯄ ꯑꯃꯁꯨ ꯌꯥꯎꯔꯤ ꯑꯗꯨꯕꯨ ꯏꯆꯦꯅ ꯎꯍꯧꯔꯗꯤ ꯍꯨꯔꯥꯟꯕꯗꯣ ꯀꯣꯛ ꯐꯥꯕ ꯌꯥꯗ꯭ꯔꯣ huran ba phabang ngam mioi aduda sana khawjau pigini na haibani sana khawjang godo amta pamli chi chak thirege chathola silame numit asigi ahingni linthoi do isi sina tumtha ba haurakle matam masil linthoi do mangla na makhak mangai mangla na sida mahakasi lairei bak ta chetlini haina tawri lairei bak ki ningthong aduna asuna hai ipagi mo ipana thaba matamdo yaure ichana wagadaba matamdo loirakli punsigi sintha yangna panglo ipagi nakta hanwairaklo ne langlen wabham masilin thoido mapi sintha duna heze ipai bungo wabham ado haibirakano ido ning thonu sibaga lamna bangamla taibang mi hoi pokta poktuna taibang jinjak jingam tuna leisabin idu selan bigan ipo kaina han begado patao madu mayaroi ni langlen mapugya kan banung damna mapok kaya poklubanina nahangna anoba mapok ama pirage nungayai bi hablage ipagi nakta laklo linthoi hi hi kaptuna makhutlo na dana hairakli adona takpigano pantao athot boy haiduna aigi thamoi munau thimlagano idu ning thau pangka chawdriye madom le ho mangam loye pantao ai ngomlo handak ki mapok asidi nadu ning thau mahakki khwaidagi phaba mapokni lairei bak asigi ning thaurel ai hakki imom nangi narim khakpu oina taibang asida phaurare nungayai bi marang kairani chingu waina so thawjal lanbu khupang chauna kobi gani doimo nadu ning thau mahaki thoina waru ganu kaidobage ai ngamlo ye pantau idu se da ngamlo idu ga se da ngamlo pantau adu di taro imo ngasi kauba no ngasida pantau oi bai hakna hau khrabo wari singbul lamabu na hauna na ningsinglage ko karamba wari ka ai ga mari lenariba hayu pantau ai ga karamba wari no nahano imom nang na pantau nak te leiringai lai pakhang oiba mahaka thamoi kisi ki kiba tawdok adubu kaurabrane linthoi wakhal aduda karigumba khara khalai linthoi mahangna lairibak ta lai nura oina leiribani haina mustori lairei baki ningthaugi lei marimbina mamom langlen bo yengsaduna hai imom nangbu tarabra namum dasari palem nakta phamlo launi mo yawa khare sinage kari yawa bo takpi gadabano palem namum pukning changna tasare nang munna taroko imom na hakase mapung marai pharagledo thawaina khoinaba loyum boiba kanaga malem nongkhang koiziru poirei lamlen yengziru adumak puni langlen chaheidaba chinjak to chingdam lakkanu panghaidaba sintha panglakkanu napaning thogi cherak phangani ko namung khangzari palem wanglen pumpham ado hojin khi lainura oibi mahaka thamoina khoida balai pakhang mahaka ngasi kauba korau malem thungna koithok lusi haina mayanari lainura mahak na hai ipaning thauna hoya biringai malem thungna koihausi koi sabi malem thungna koi baloiduna lairibak tamai kei panglak pawanglenda nangai panthung semla si haina sari padong lom sikoi sano karingibu jingnabagi sabi namum oibi aina wasakli basini malem thungnabu koi baloiba wanglen naduda pamu bananga punsilai pun seminasi wafam asibu lepnaduna lai pakhang oiba mahaka lai nura mahaka
मालेम ताइबंग अनीबु कोइबा हौख्रे मालेमदा कोमलक्तुना खोंदारे महौसागी फजबा येंगलरे उरुबमक्तदा पुकनिंग हुई पात तुरेलना निंथीबने लोइबी चिंगसांगनगा लोइरोइ लोइरोइ मसिदगी हेना फजबबु करी लेबगे मखल्ली लोकनुंगी लाइजा अयिंगबा खबुम थन्ना थकनिंगले उमंगी उहै अथुंबसु चिंदम निंगबा फावरकले पुकनिंग वाखल लाक्सिन मंगमलक्त्रे लैमा निंथौगी वाफम काउथोकले मेकअप अदोमक्तना पोंबी चेकला सायोले चिंगोगी उहै चिंदमले लोकनुंगी इसिंगसु महाउ तंगले नुरा पाखंग मखुई अनीना खांगलरोइ हाइना तौरिबा थौंग अदुमकपु लाइरेबाकी निंथौ मानदे मयेक सेंगना उरे निंथौ महाक असाव खंबी मैहौरे निंथौ मागी असावबा दुबो लैमा महाकना खांबा ngमखिद्रे निंथौना करी चेराक पीगदबा लैमरिंबी महाकना मी पाइरे लाई नुरा अमनि लाई पाखंग अनीना हराउना चेकला सायोन लौदुना सानरिङै लाइरेबाकी निंथौ मसामककी खोंजेलना माइकै मरी निल्लरे लाइनिंथौ आइगी आथंबु थवोइदा चाहैदब चिंजाकपु चिंदम लुबगी महै ओइना नखोय अनिबो चेराक पीरगनी लाई नुराना कप्तुना नत्ते नत्ते पानिंथौ नमोबो मुक्तंगक पियो लमकेटपी लाइनिंथौ आइना पोक्चबो ओइरबसु नहाक चेराक फंगदब यारोय इपा इबुंगो नमोबो मुक्तंगक पियोबा हंदकी मपोक अदुमा पोंबी चेकला ओइना पुंसी लोबु मपोक तरेत लाइरेबाकता हलकपा ngमदबो ओइरसनु मसीना सुमदोम देदो चिंगु आइगी चेराकती मपोक तरेत लक्तसु नपांग सेनबो ओइरसनु पंथोंग लेतबो ओइरसनु लाइनुरा थमोय सोकना मांगले मांगले पाइबुंगो नमोंदा पीरिबा चेराकसे हकमल्ले ताइबंग असिदा पोक्लबगी अहानबा मपोक ओइना पोंबी चेकलागी सकलो लौरे लाई पाखंगना ओनबा चेकला अदुना हाय इशानौ नंगबु नुंसिबि हंदक मपोक असिदा नंग ऐ वाइथुंगना बोय थोक्लरोइको मथंगी मपोक अदुदसु नंग ऐ थेंगनसिको इसाबी हंदकी मपोक असिमदि नंग ऐ पुन्ना थवाई थाख्रसि मथंगी मपोक अमदा नंग ऐ थेंगनसिको इसाबी मेकअप अदोमक्तदा पोंबी चेकला अनिमक थवाई हकचांग खाइनखी वारी एसिबु तारबदा लिंथोय मपी सिंथदुना इसाबी महापु मफम कैदा सायोन ख्रबगे इसाबी नंगबु मफम कैदा लेबगे इसाबी लाइनिंग थौना ngaikho wari ta khoi mom mapok mangangi wari amuk lirage हाइबियो पाइबंगो अतोप्पा मपोक कयादा करी करी ओइना सायोन बगे अदोगा हौसिकना पमोबा मांगदा मफम कैदा लेख्रबगे अहानबा मपोकता चेकला ओइना पोक्लगा अनि सुबा मपोकना हयिंग ओइना पोकपनी अहुम सुबा मपोक अदुदना तांगजलिन ओइना पोकलोरे मरी सुबा मपोक अदुदना लेमलाइंगा ओइना मपोकपनी मंगा सुबा मखोइगी मपोक अदुना लैनुंगना ताबा तिनथ्रोक ओइना पोकपनी हाइरिबा मपोक सिंग असे नपांग अदुमक सेटनदुना याबी थवाई थाखिबा मपोकनी तरुक सुबा मदे तरेत सुबा मपोकदी कमदौख्रबगे तरेत सुबा मपोक अदुनी नहांगना ताइबंग मी ओइना पोकलिबा अदुगा तरुक सुबा ओइरिबा ममांगी मपोक असिदना हामेंग ओइना पोकखिबनी नखोय अनिमक तरेत सुबा मपोक असिदसो नहाका सोइदना थवाई थामिन्नरगनी दोइमो लिंथोइना वाहंग अमा हंगे तौरिङै लेसेंबना फमुंगदा लेप्तुना हौदोरक्लमी इचे कदौरगे इचे ताब्रो लिंथोय मिकअप फट थोरक्ली मसादो हुमांगना पुंगलुप लुपलमे इबुंगा इचे कदौरगे किस दोंदे तुम जरूर चलो होय जे
ꯂꯩꯁꯦꯝꯕ ꯊꯣꯛꯈꯤ ꯂꯤꯟꯊꯣꯏ ꯃꯤꯀꯨꯞ ꯈꯔꯒꯤ ꯃꯃꯥꯡꯗ ꯃꯪꯈꯤꯕ ꯃꯍꯥꯛꯀꯤ ꯃꯪꯂꯥꯟ ꯑꯗꯨ ꯈꯪꯅꯤꯡ ꯅꯤꯡꯁꯤꯡꯂꯛꯂꯤ ꯃꯪꯂꯥꯟ ꯑꯗꯨꯅ ꯃꯄꯨꯡ ꯐꯥꯗ꯭ꯔꯤꯉꯩ ꯃꯧꯄꯥꯅ ꯄꯥꯈꯠꯇꯨꯅ ꯍꯧꯗꯣꯔꯛꯈꯤꯕꯗꯨꯁꯨ ꯅꯤꯡꯁꯤꯡꯗꯨꯅ ꯀꯔꯤꯅꯣ ꯑꯩꯅ ꯃꯪꯂꯨꯔꯤꯕ ꯃꯪꯂꯥꯟ ꯑꯁꯤꯕꯨ ꯀꯔꯤꯅꯣ ꯍꯧꯖꯤꯛ ꯑꯩꯅ ꯃꯪꯈꯤꯕ ꯃꯪꯂꯥꯟ ꯑꯗꯨꯕꯨ ꯑꯣꯏꯊꯣꯛꯄ ꯌꯥꯒꯗꯧꯔꯤꯕ꯭ꯔꯥ ꯀꯔꯤꯒꯨꯝꯕ ꯑꯣꯏꯊꯣꯛꯂꯒꯅ ꯀꯝꯗꯧꯕ ꯑꯩ ꯑꯁꯤꯅ ꯂꯥꯏ ꯅꯨꯔꯥ ꯑꯣꯏꯔꯕꯗꯤ ꯂꯥꯏ ꯄꯥꯈꯪ ꯃꯍꯥꯛꯅ ꯀꯅꯥ ꯏꯆꯦꯒꯤ ꯂꯩꯁꯦꯝꯕ ꯃꯍꯥꯛꯅ ꯀꯝꯗꯧꯕ ꯑꯩꯒꯤ ꯋꯥꯈꯜꯁꯦ ꯌꯥꯝ ꯂꯥꯜꯂꯦ ꯂꯥꯏ ꯅꯨꯔꯥ ꯑꯃꯗꯤ ꯂꯥꯏ ꯄꯥꯈꯪ ꯑꯅꯤꯒꯤ ꯋꯥꯔꯤꯕꯨ ꯑꯍꯜꯁꯤꯡꯅ ꯂꯤꯔꯝꯕꯗꯒꯤ ꯑꯩꯅ ꯇꯥꯈꯤꯕꯗꯨꯗ ꯃꯪꯂꯥꯟꯗ ꯄꯪꯃꯪꯗ ꯃꯪꯂꯔꯤꯕ ꯑꯣꯏꯔꯤꯅꯤ ꯑꯁꯤ ꯈꯟꯗꯨꯅ ꯃꯍꯥꯛ ꯇꯨꯝꯊꯈꯤꯔꯝꯃꯤ ꯃꯊꯪꯒꯤ ꯅꯨꯃꯤꯠ ꯑꯗꯨꯗ ꯂꯩꯁꯦꯝꯕꯅ ꯉꯟꯇꯥ ꯍꯧꯒꯠꯇꯨꯅ ꯁꯨꯃꯥꯡ ꯊꯦꯂꯣꯡ ꯑꯗꯨꯕꯨ ꯋꯥꯏꯁꯤꯠ ꯂꯝꯁꯤꯡ ꯇꯧꯔꯤ ꯃꯧꯄꯥ ꯅꯨꯄꯥꯒꯤ ꯑꯗꯨꯒꯨꯝꯕ ꯃꯇꯧ ꯑꯗꯨꯗ ꯎꯔꯒ ꯂꯤꯟꯊꯣꯏ ꯃꯨꯃꯨ ꯅꯣꯛꯆꯩ ꯑꯗꯨꯅꯤꯗꯅ ꯏꯄ꯭ꯋꯥꯁꯤꯗꯤ ꯃꯔꯝ ꯃꯣꯛꯄ ꯍꯥꯏꯕꯗꯣ ꯑꯗꯨ ꯀꯧꯏ ꯁꯤꯗꯩꯗꯤ ꯃꯔꯝ ꯑꯗꯨꯝ ꯃꯣꯗꯧꯅꯤ ꯏꯆꯦꯅ ꯍꯥꯏꯕꯁꯨ ꯑꯗꯨꯝ ꯏꯜꯂꯗꯧꯅꯤ ꯑꯩꯒꯤ ꯃꯪꯗ ꯃꯁꯛ ꯈꯪꯗꯕ ꯑꯍꯜ ꯑꯃꯅ ꯏꯆꯦꯁꯦ ꯌꯥꯝ ꯂꯨꯅ ꯇꯧꯅ ꯍꯥꯏꯔꯝꯃꯤ ꯍꯥ ꯅꯪꯒꯤ ꯃꯪꯗ ꯀꯗꯧꯔꯒꯦ ꯏꯆꯦ ꯀꯔꯤꯁꯨ ꯇꯧꯗꯦ ꯏꯆꯦ ꯀꯩꯒꯨꯝꯕ ꯏꯆꯦꯁꯦ ꯂꯨꯍꯣꯡꯈ꯭ꯔꯗꯤ ꯑꯩ ꯏꯊꯟꯇ ꯂꯩꯍꯧꯗꯣꯏꯅꯤꯀꯣ ꯏꯆꯦꯅꯦ ꯅꯪ ꯊꯥꯗꯣꯛꯑꯒ ꯁꯨꯡꯂꯨ ꯍꯦꯛ ꯂꯨꯍꯣꯡꯉꯣꯏꯁꯦ ꯅꯨꯃꯤꯠ ꯑꯁꯤꯃꯛꯀꯤ ꯅꯨꯡꯗꯥꯡ ꯋꯥꯏꯔꯝ ꯑꯁꯤꯗꯅ ꯍꯥꯟꯅꯒꯨꯝ ꯂꯤꯟꯊꯣꯏ ꯄꯤꯔꯨꯛ ꯊꯤꯕ ꯊꯣꯔꯛꯂꯤ ꯏꯕꯨꯡꯉꯣ ꯏꯆꯦ ꯊꯣꯛꯑꯦꯀꯣ ꯂꯤꯟꯊꯣꯏ ꯃꯥꯒꯤ ꯄꯤꯔꯨꯛ ꯇꯥꯟꯐꯝ ꯑꯗꯨꯗ ꯑꯃꯨꯛ ꯂꯥꯛꯇꯨꯅ ꯇꯥꯜꯂꯤ ꯃꯇꯥꯡ ꯑꯁꯤꯗ ꯃꯃꯥꯏ ꯈꯨꯝꯕ ꯍꯨꯔꯥꯟꯕ ꯅꯨꯄꯥꯗꯨꯁꯨ ꯃꯥꯒꯤ ꯁꯒꯣꯜ ꯑꯗꯣ ꯃꯆꯤꯟꯖꯥꯛ ꯄꯤꯖꯗꯨꯅ ꯂꯩꯔꯝꯃꯤ ꯇꯧꯔꯝꯂꯤꯕ ꯃꯇꯧ ꯑꯗꯨꯕꯨ ꯀꯥꯎꯊꯣꯛꯇꯨꯅ ꯂꯤꯟꯊꯣꯏꯒꯤ ꯃꯅꯥꯛꯇ ꯆꯪꯁꯤꯜꯂꯛꯂꯤ ꯍꯨꯔꯥꯟꯕꯗꯣ ꯑꯗꯨꯒ ꯆꯤꯡꯅꯅ ꯍꯥꯏ ꯅꯪꯕꯨ ꯀꯅꯥꯅꯣ ꯂꯤꯟꯊꯣꯏ ꯃꯃꯥꯏꯗꯨ ꯅꯣꯟꯈꯠꯂꯛꯂꯤ ꯃꯤꯀꯨꯞ ꯑꯗꯨꯃꯛꯇꯗ ꯃꯤꯠꯂꯨ ꯑꯅꯤꯗꯣ ꯃꯤꯆꯥꯟꯅꯈꯤ ꯃꯪꯂꯥꯟꯆꯥꯒꯤ ꯊꯧꯗꯣꯛ ꯑꯗꯨꯃꯛ ꯆꯨꯝꯂꯤ ꯍꯧꯈ꯭ꯔꯕ ꯃꯃꯥꯡꯒꯤ ꯃꯄꯣꯛ ꯑꯗꯨꯕꯨ ꯃꯈꯣꯏ ꯑꯅꯤꯃꯛꯅ ꯅꯤꯡꯁꯤꯡꯕꯒꯨꯝꯅ ꯇꯧꯔꯤ ꯃꯐꯝ ꯑꯃꯗ ꯄꯨꯟꯅ ꯄꯨꯟꯃꯤꯟꯅꯗꯨꯅ ꯍꯥꯃꯦꯡ ꯃꯇꯩ ꯃꯅꯥꯎ ꯑꯣꯏꯅ ꯄꯣꯛꯈꯤꯕꯗꯣ ꯍꯥꯃꯦꯡ ꯂꯥꯕ ꯑꯃꯣꯝ ꯑꯅꯤꯗꯣ ꯃꯄꯨꯅ ꯂꯝꯍꯥꯡ ꯑꯃꯗ ꯄꯨꯊꯣꯛꯇꯨꯅ ꯊꯝꯃꯤ ꯍꯥꯃꯦꯡꯒꯤ ꯑꯣꯏꯕ ꯃꯔꯣꯜꯗ ꯃꯈꯣꯏ ꯑꯅꯤꯕꯨ ꯑꯁꯨꯝꯅ ꯍꯥꯏꯅꯩ ꯏꯁꯥꯅꯧ ꯑꯩꯈꯣꯏ ꯑꯅꯤ ꯑꯁꯤ ꯍꯧꯖꯤꯛꯇꯤ ꯃꯄꯨꯡ ꯐꯥꯔꯦ ꯃꯇꯝ ꯈꯔꯒꯤ ꯃꯇꯨꯡꯗꯗꯤ ꯅꯪ ꯑꯩꯒꯤ ꯏꯆꯥ ꯍꯥꯏꯕꯗꯣ ꯎꯕ ꯐꯪꯂꯅꯤꯀꯣ ꯑꯅꯧꯕꯅꯤ ꯁꯥꯕꯤ ꯃꯈꯣꯏ ꯇꯥꯏꯕꯪ ꯃꯤꯑꯣꯏꯁꯤ ꯌꯥꯝꯅ ꯐꯠꯇꯦ ꯑꯩꯈꯣꯏꯕꯨꯁꯨ ꯐꯥꯖꯤꯟꯗꯨꯅ ꯊꯝꯕꯤꯕ ꯑꯗꯨꯃꯛꯄꯨ ꯑꯣꯏꯔꯦ ꯍꯥꯏꯔꯤꯔꯒ ꯅꯨꯡꯁꯤꯕ ꯏꯃꯥ ꯏꯄꯥ ꯃꯈꯣꯏꯅ ꯂꯣꯏꯅ ꯁꯦꯟꯅꯍꯜꯂꯤꯀꯣ ꯅꯪ ꯑꯩꯁꯨ ꯏꯆꯥꯒ ꯄꯨꯟꯅ ꯂꯩꯖꯕ ꯐꯪꯒꯗ꯭ꯔꯥ ꯈꯪꯗꯦꯀꯣ ꯏꯁꯥꯕꯤ ꯍꯥꯏꯅꯔꯤꯉꯩ ꯇꯥꯟꯖꯥ ꯑꯁꯤꯗ ꯍꯥꯃꯦꯡ ꯃꯄꯨ ꯑꯗꯨꯒ ꯂꯣꯏꯅꯅ ꯑꯇꯣꯞꯄ ꯅꯨꯄꯥ ꯑꯃꯁꯨ ꯃꯈꯣꯏꯒꯤ ꯃꯅꯥꯛꯇ ꯂꯥꯛꯇꯨꯅ ꯑꯁꯨꯝꯅ ꯍꯥꯏꯅꯩ ꯑꯃꯣꯝꯁꯤꯗꯤ ꯊꯝꯈꯤꯒꯦ ꯂꯥꯕꯁꯦ ꯊꯥꯗꯣꯛꯂꯒꯦ ꯂꯥꯕꯁꯦ ꯑꯣꯏꯅ ꯂꯧꯕꯤꯔꯣ ꯃꯔꯨꯞ ꯐꯖꯔꯦꯗ ꯅꯪꯒꯤ ꯍꯥꯃꯦꯡ ꯂꯥꯕꯁꯤꯗꯤ ꯃꯁꯤꯕꯨ ꯀꯥꯏꯔꯒ ꯌꯣꯟꯕꯗ ꯁꯦꯜ ꯐꯅ ꯌꯥꯝꯅ ꯁꯤꯠꯀꯗꯕ ꯃꯥꯜꯂꯤꯅꯦꯍꯦ ꯅꯨꯄꯥ ꯑꯗꯨꯅ ꯁꯥꯟꯅꯔꯤꯕ ꯋꯥꯔꯤ ꯑꯗꯣ ꯍꯥꯃꯦꯡ ꯑꯅꯤꯗꯨꯅ ꯃꯤꯔꯣꯜ ꯉꯥꯡꯕꯃꯛ ꯉꯝꯗ꯭ꯔꯕꯁꯨ ꯂꯧꯁꯤꯜꯂꯤ ꯍꯥꯃꯦꯡ ꯑꯃꯣꯝꯅ ꯀꯞꯇꯨꯅ ꯏꯁꯥꯕꯤ ꯑꯩꯈꯣꯏꯕꯨ ꯂꯣꯏꯕ ꯃꯄꯨꯅ ꯍꯥꯏꯔꯤꯕ ꯋꯥꯐꯝꯁꯤꯕꯨ ꯀꯔꯤꯅꯣ ꯏꯁꯥꯅꯧ ꯅꯪ ꯑꯩꯗꯤ ꯃꯈꯣꯏꯒꯤ ꯀꯥꯟꯅꯅꯕꯒꯤ ꯈꯛꯇ ꯈꯟꯗꯨꯅ ꯂꯣꯏꯕꯅꯤ ꯑꯗꯨꯅꯅꯤ ꯉꯁꯤꯁꯨ ꯃꯈꯣꯏꯒꯤ ꯀꯥꯟꯅꯅꯕꯒꯤꯗꯃꯛꯇ ꯑꯩꯕꯨ ꯌꯣꯟꯊꯣꯛꯂꯦ ꯉꯁꯤꯁꯤꯗ ꯅꯪ ꯑꯩ ꯀꯥꯏꯅꯔꯅꯤ ꯑꯩꯒꯤ ꯑꯔꯣꯏꯕ ꯃꯤꯀꯨꯞ ꯍꯥꯏꯕꯗꯣ ꯑꯣꯏꯔꯒꯅꯤ ꯉꯁꯤ ꯀꯧꯕ ꯅꯣꯡꯗꯤ ꯏꯁꯥꯕꯤ ꯄꯨꯟꯁꯤ ꯂꯣꯏꯌꯨ ꯇꯝꯈ꯭ꯔꯕ ꯅꯁꯥꯅꯧ ꯊꯃꯣꯏ ꯑꯁꯦ ꯄꯨꯕ ꯉꯝꯗ꯭ꯔꯦ ꯏꯁꯥꯕꯤ ꯀꯞꯂꯒꯅꯨ ꯏꯁꯥꯅꯧ ꯆꯤꯡꯉꯨ ꯃꯍꯥꯛꯀꯤ ꯅꯣꯡꯗꯝꯅꯤ ꯑꯁꯨꯝ ꯍꯥꯏꯅ ꯈꯟꯗꯣꯛꯂꯣꯒꯣꯕ ꯏꯁꯥꯕꯤ ꯅꯪꯕꯨ ꯅꯨꯡꯁꯤꯕ ꯏꯊꯪꯂꯦ ꯅꯪꯕꯨ ꯄꯥꯝꯃꯨꯕ ꯃꯊꯪꯒꯤ ꯃꯄꯣꯛ ꯂꯥꯡꯉꯣꯟꯗꯁꯨ ꯅꯪ ꯑꯩ ꯊꯦꯡꯅꯁꯤꯀꯣ ꯏꯁꯥꯕꯤ ꯂꯥꯏꯕꯛ ꯆꯥꯎꯕꯤ ꯅꯅꯥꯎꯕꯨ ꯊꯤꯔꯧꯀꯣ ꯏꯁꯥꯕꯤ ꯃꯊꯪꯒꯤ ꯃꯄꯣꯛ ꯂꯥꯡꯉꯣꯟ ꯑꯗꯨꯗꯗꯤ ꯅꯪ ꯑꯩ ꯇꯥꯏꯕꯪ ꯃꯤ ꯑꯣꯏꯅ ꯄꯣꯛꯃꯤꯟꯅꯁꯤꯀꯣ ꯏꯁꯥꯅꯧ ꯍꯟꯗꯛꯀꯤ ꯃꯄꯣꯛ ꯑꯁꯤꯃꯗꯤ ꯅꯨꯡꯁꯤꯅ ꯂꯥꯞꯅꯔꯁꯤꯀꯣ ꯅꯨꯄꯥ ꯑꯗꯨꯅ ꯍꯥꯃꯦꯡ ꯂꯥꯕꯗꯨꯕꯨ ꯆꯤꯡꯗꯨꯅ ꯄꯨꯔꯤ
Haming amomna kaptuna tanay. Isabi! Isabi! Haming labadusu tunghan na yingduna. Isano! Isano! Isabi! Mapo kasi magidi. Nangailam na rin ko. Matanggi mapokta. Nangaibo ngayram mo ko isano. Isabi! Numit asidagi makoyoni senaki. Handaki mapok asidana taibang miyoy na poklabani. Lintoy huran manupa adabo masabi ni haina kanglaklabada. Mapi sintaduna kapladuna. Isabi, pakang mahak sa paghumzay. Isano. Matangas rining tawgilan mi kaya na huptuna laglibado makoy tare. Nupado ipapakat na. Isano, jasi, ay bu pa balagli. Lao, nanggi yumda ibulot halo. Lao isabi, somdalao. Makoy ani dalintoy hoygi yumlomda jinsilakle. Huran manupa na purakpa. Sana mayom madoso lintoy yumda lotlami. Lesin bana, Ije, kayo to resibo. Kanano mahak na. Lintoy na, ibang uhangang lano. Lesin baso ingak na tuminalay. Yumlo na sensin ki hay bagi pao panglabaning tawgilan misingdo sang silagle. Imong daloto na layriba nupa adubo nupa karana chingtorai. Lintoy na kapto na hese. Isabi! Lesin bangap na. Ije, kayo to riba matawsibo. Ning tawgilan misingduna huran ba nupa adubo chingtokduna tina purami. Lintoy na mabukan na masinsin bada. Soy badagi lanbi adugi thang na panpam chadana palami. Lesin ba pakat na kaplaga. Ije! Lintoy na wahana. Ije, ibungo. Nushiba. Ije, lesin ba kapi. Ije, kaino ije na tawrusibo. Ije ki aroiba numit haibado. Oire, nang Ije letrabaso nungaina leyuko. Ay ngamoy Ije. Ije yaudada ay thanda lehobba ngamoy. Kaino ije na haidubo. Huran ba nupa adusu soklaba magi hakchangduga mapi sindhana kaptuna lintoygi manakta sensilakle. Isano mangle karino oiriba mataw sibo. Lintoyna Isabi handaki mapok asidasu nang nusibagi pantok leramdraboy. Nupa adusu lanmi mayam changduna phubadagi khudak aduda sirami. Lai nura amadi lai pakhang anigi thawaibu onduna lairaibak tamna chatminare. Lintoyna tunghanna amuktang yenglobada leisembana machegi thawai yaudraba hakchangbu konduna tengtharibado hek uraklami. Ije, hogolo Ije, nupabu kanada sinaramge. Aibu kanaga le hodoido. Hogolo Ije, Ije ki bugo aida abukta kauro. Ai thadoga yum palo harammaga. Nang ai thadoga chalisibu sibu kaigido. Bit pago Ije, ai kanaga le hodoido. Ima pabadasu aibu thadok piramba. Ije, nangnesu aibu hododa bisibu kaigido. Hogolo Ije. Tengta khonjela dubu tambada linthoi mahaki thawaido chatpa ngamde. Mawpagi matawbu yengba ngamdana mapi sindhana mahak kaple. Ichegi bumo nangi na tawse. Ichegi yengba ngamdre. Ijena nangbu thadokningna thadokpa nattene ibumo. Kaplaga nuba idodik thaw. Ijegi taboise puba ngamdre. Lesimba hikna kapse. Ije na haiba illage. Ije bu wahalaro ije. Mit pango. Ije leitaba yumsida ai thandale hoba ngamoy ije. Nang na pabu nusidrago ije. Mit pango. Ai ije bu yam nungsiye. Nang tawrise kaino ije. Akano.
ꯂꯤꯟꯊꯣꯏꯒꯤ ꯊꯋꯥꯏꯅ ꯑꯣꯜꯂꯕ ꯂꯥꯏ ꯅꯨꯔꯥꯗꯨꯁꯨ ꯍꯤꯛ ꯍꯤꯛ ꯀꯞꯆꯩ꯫ ꯏꯆꯦꯒꯤ ꯏꯕꯨꯡꯉꯣ, ꯅꯪ ꯏꯆꯦꯕꯨ ꯋꯥꯔꯧꯅꯨꯀꯣ꯫ ꯏꯆꯦꯅ ꯅꯪꯕꯨ ꯅꯇꯧ ꯍꯨꯟꯗꯣꯛꯂꯝꯃꯤ ꯍꯥꯏꯗꯨꯅ ꯑꯩꯉꯣꯟꯗ ꯁꯥꯎꯒꯅꯨꯀꯣ ꯅꯨꯡꯁꯤꯕ꯫ ꯑꯣ, ꯏꯆꯦ ꯂꯩꯇ꯭ꯔꯕꯗꯤ ꯏꯄ꯭ꯋꯥꯗꯤ ꯇꯧꯐꯝ ꯈꯪꯂꯔꯣꯏꯗꯣ꯫ ꯀꯅꯥꯅ ꯏꯄ꯭ꯋꯥꯒꯤ ꯆꯥꯛ ꯊꯣꯡꯕꯤꯅꯤ? ꯀꯅꯥꯅ ꯏꯆꯦ ꯍꯥꯏꯅ ꯀꯧꯗꯨꯅ ꯀꯤꯖꯒꯅꯤ? ꯏꯃꯥꯒ ꯄꯥꯕꯒꯁꯨ ꯅꯥꯎꯊꯤ ꯁꯥꯖꯕ ꯐꯪꯂꯛꯇ꯭ꯔꯕ ꯏꯄ꯭ꯋꯥꯅꯤ꯫ ꯑꯗꯨꯕꯨ ꯉꯁꯤꯗꯤ ꯃꯆꯦꯃꯩꯅꯁꯨ ꯏꯄ꯭ꯋꯥꯕꯨ ꯊꯥꯗꯣꯛꯂꯦ꯫ ꯀꯅꯥꯅ ꯏꯄ꯭ꯋꯥꯕꯨ ꯊꯦꯝꯖꯤꯟꯕꯤꯍꯧꯅꯤ? ꯃꯇꯥꯡ ꯑꯁꯤꯗ ꯂꯥꯏꯔꯩꯕꯥꯛꯀꯤ ꯅꯤꯡꯊꯧ ꯑꯗꯨꯁꯨ ꯊꯣꯔꯛꯇꯨꯅ ꯏꯄꯥꯒꯤ ꯂꯥꯡꯂꯦꯟ ꯂꯥꯛꯂꯣ, ꯍꯧꯖꯤꯛꯇꯤ ꯏꯆꯥꯒꯤ ꯃꯄꯣꯛ ꯂꯣꯏꯔꯦ, ꯄꯥꯝꯃꯨꯕ ꯃꯍꯥꯛꯀ ꯄꯨꯟꯁꯤ ꯂꯩꯄꯨꯟ ꯁꯦꯝꯂꯔꯣꯅꯦ꯫ ꯏꯄꯥ ꯏꯕꯨꯡꯉꯣ, ꯑꯩꯁꯦ ꯃꯤꯑꯣꯏꯕ ꯑꯣꯏꯅ ꯑꯃꯨꯛꯇꯪꯒ ꯍꯤꯡꯍꯟꯕꯤꯌꯨꯕ꯫ ꯊꯋꯥꯏ ꯌꯥꯎꯗꯅ ꯇꯥꯔꯤꯕ ꯍꯛꯆꯥꯡ ꯄꯣꯂꯥꯡ ꯑꯁꯤꯒꯤ ꯃꯅꯨꯡꯗ ꯑꯩ ꯑꯃꯨꯛꯇꯪꯒ ꯂꯩꯖꯒꯦ꯫ ꯏꯄ꯭ꯋꯥꯒꯤ ꯃꯇꯧꯁꯦ ꯑꯩ ꯌꯦꯡꯕ ꯉꯝꯗ꯭ꯔꯦ꯫ ꯑꯩꯕꯨ ꯑꯃꯨꯛꯇꯪꯗꯤ ꯏꯄ꯭ꯋꯥꯒ ꯂꯩꯍꯟꯕꯤꯌꯨꯕ꯫ ꯍꯧꯖꯤꯛꯇꯤ ꯃꯗꯨ ꯌꯥꯕ ꯅꯠꯇꯦꯅꯦ ꯏꯃꯣ꯫ ꯅꯪ ꯉꯁꯤ ꯇꯥꯏꯕꯪ ꯊꯋꯥꯏ ꯍꯛꯆꯥꯡ ꯈꯥꯏꯅꯔꯕꯅꯤꯅꯦ꯫ ꯅꯍꯥꯛꯀꯤ ꯀꯣꯛꯊꯛꯇ ꯂꯩꯔꯝꯕ ꯄꯥꯞ ꯑꯗꯣ ꯀꯣꯛꯂꯕꯅꯤ꯫ ꯏꯆꯦꯜ ꯏꯄ꯭ꯋꯥ ꯁꯦꯠꯅꯗꯨꯅ ꯀꯣꯛꯂꯤꯕ ꯄꯥꯞ ꯑꯁꯦ ꯑꯩ ꯄꯥꯝꯗꯦ꯫ ꯃꯄꯣꯛ ꯀꯌꯥ ꯑꯁꯦ ꯑꯩ ꯀꯅꯥꯗꯁꯨ ꯋꯥꯀꯠꯆꯗꯦ꯫ ꯑꯗꯨꯕꯨ ꯍꯟꯗꯛꯀꯤ ꯃꯄꯣꯛ ꯑꯁꯤꯃꯗꯤ ꯑꯩ ꯌꯥꯝ ꯄꯦꯟꯗꯦ꯫ ꯄꯥꯞ ꯀꯣꯛꯇꯨꯅ ꯏꯄ꯭ꯋꯥ ꯁꯦꯟꯅꯒꯗꯕ ꯑꯣꯏꯔꯕ ꯑꯩ ꯄꯥꯞ ꯆꯥꯝꯃ ꯄꯨꯗꯨꯅ ꯏꯄ꯭ꯋꯥꯕꯨ ꯀꯣꯟꯗꯨꯅ ꯂꯩꯖꯔꯨꯒꯦ ꯄꯟꯊꯧ꯫ ꯃꯥꯗꯤ ꯀꯔꯤꯁꯨ ꯈꯪꯖꯗ꯭ꯔꯤꯕꯅꯦ꯫ ꯃꯍꯥꯛꯅ ꯍꯤꯡꯍꯧꯒꯗꯕꯁꯤꯕꯨ ꯀꯔꯝꯅꯅꯣ ꯄꯟꯊꯧ? ꯃꯗꯨꯒꯤꯗꯃꯛ ꯅꯪꯅ ꯀꯔꯤ ꯍꯦꯟꯅ ꯋꯥꯕꯒꯦ? ꯅꯪꯒꯤ ꯅꯨꯄꯥ ꯑꯣꯏꯅ ꯍꯟꯗꯛꯀꯤ ꯃꯄꯣꯛ ꯑꯁꯤꯗ ꯄꯣꯛꯂꯨꯕꯅ ꯃꯍꯥꯛꯀꯤ ꯂꯥꯏꯕꯛ ꯐꯕ ꯑꯣꯏꯔꯒꯅꯤꯗꯣ ꯏꯃꯣ꯫ ꯊꯋꯥꯏ ꯌꯥꯎꯗ꯭ꯔꯕ ꯂꯤꯟꯊꯣꯏꯒꯤ ꯍꯛꯆꯥꯡ ꯑꯃꯗꯤ ꯍꯨꯔꯥꯟꯕ ꯅꯨꯄꯥ ꯑꯗꯨꯒꯤ ꯃꯊꯧ ꯃꯉꯝ ꯄꯥꯡꯊꯣꯛꯄ ꯂꯣꯏꯔꯦ꯫ ꯂꯩꯁꯦꯝꯕꯒꯤ ꯏꯃꯨꯡꯗ ꯂꯣꯠꯇꯨꯅ ꯊꯝꯂꯝꯕ ꯁꯅꯥꯃꯌꯨꯝ ꯑꯗꯨꯁꯨ ꯂꯩꯁꯦꯝꯕꯒꯤ ꯑꯗꯨꯃꯛ ꯑꯣꯏꯕ ꯇꯥꯔꯝꯃꯤ꯫ ꯃꯇꯝ ꯀꯨꯏꯅ ꯐꯥꯕ ꯁꯨꯡꯐꯪ ꯐꯪꯂꯛꯇ꯭ꯔꯕ ꯍꯨꯔꯥꯟꯕ ꯑꯃꯕꯨ ꯂꯩꯁꯦꯝꯕꯒꯤ ꯌꯨꯝꯗ ꯐꯥꯕ ꯑꯃꯗꯤ ꯃꯆꯦꯒꯤ ꯄꯨꯟꯁꯤ ꯄꯤꯈꯝꯅꯈꯤꯕꯒꯤꯗꯃꯛ ꯂꯩꯁꯦꯝꯕꯕꯨ ꯀꯣꯅꯨꯡꯗ ꯀꯧꯈꯠꯇꯨꯅ ꯅꯤꯡꯊꯧꯅ ꯃꯅꯥ ꯄꯤꯔꯝꯃꯤ꯫ ꯃꯆꯦꯝ ꯑꯣꯏꯕꯤ ꯃꯍꯥꯛꯅ ꯂꯩꯇ꯭ꯔꯕꯁꯨ ꯍꯧꯖꯤꯛꯇꯤ ꯂꯩꯁꯦꯝꯕ ꯂꯥꯏꯔꯕ ꯅꯨꯄꯥ ꯑꯃ ꯍꯥꯏꯕꯗꯣ ꯑꯣꯏꯈꯤꯗ꯭ꯔꯦ꯫ ꯑꯗꯨꯕꯨ ꯃꯍꯥꯛꯀꯤ ꯊꯃꯣꯏꯅ ꯃꯆꯦ ꯂꯤꯟꯊꯣꯏꯕꯨꯗꯤ ꯀꯩꯗꯧꯅꯨꯡꯗ ꯀꯥꯎꯕ ꯉꯝꯈꯤꯗꯦ꯫ ꯃꯧꯄꯥꯅ ꯅꯨꯡꯉꯥꯏ ꯌꯥꯏꯕꯤ ꯃꯔꯥꯡ ꯀꯥꯏꯅ ꯂꯩꯔꯤꯕꯗꯨꯕꯨ ꯌꯦꯡꯂꯒ ꯂꯥꯏꯔꯩꯕꯥꯛ ꯅꯤꯡꯊꯧꯒꯤ ꯃꯆꯥ ꯏꯕꯦꯝꯃ ꯂꯥꯏ ꯅꯨꯔꯥ ꯑꯣꯏꯕꯤ ꯃꯍꯥꯛꯅꯁꯨ ꯊꯃꯣꯏ ꯄꯦꯟꯅ ꯌꯦꯡꯖꯔꯤ꯫ ꯁꯛꯅꯈꯤꯕ ꯋꯥꯁꯛꯀꯤ ꯃꯇꯨꯡ ꯏꯟꯅ ꯂꯥꯏ ꯄꯥꯈꯪ ꯑꯣꯏꯕ ꯃꯍꯥꯛꯀ ꯂꯥꯏꯅꯤꯡꯊꯧꯒꯤ ꯅꯥꯏꯇꯣꯝ ꯄꯣꯛꯄꯤ ꯃꯍꯥꯛꯀꯁꯨ ꯄꯨꯟꯁꯤ ꯂꯩꯄꯨꯟ ꯁꯦꯝꯂꯝꯃꯤ꯫ ꯃꯄꯣꯛ 8 ꯀꯥꯏꯅꯔꯨꯔꯕ ꯁꯥꯕꯤ ꯁꯥꯅꯧ ꯑꯅꯤꯒꯤ ꯑꯋꯥꯕ ꯀꯣꯛꯂꯤ꯫ ꯉꯥꯏꯖꯔꯛꯄ ꯄꯟꯊꯨꯡ ꯐꯪꯗꯨꯅ ꯅꯤꯡꯖꯕ ꯑꯗꯨꯃꯛ ꯊꯨꯡꯈꯤꯔꯝꯃꯤ꯫